ꯌꯦꯡꯕꯤꯔꯤꯕ ꯄꯨꯝꯅꯃꯛꯄꯨ ꯃꯅꯤꯄꯨꯔ ꯇꯦꯂꯦꯟꯠꯁ ꯌꯨꯇ꯭ꯌꯨꯕ ꯆꯦꯅꯦꯜꯁꯤꯒꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯑꯩꯅ ꯄꯨꯗꯨꯅ ꯂꯥꯛꯆꯔꯤꯕ ꯚꯤꯗꯤꯑꯣ ꯑꯁꯤꯗꯤ ꯑꯩꯈꯣꯏꯅ ꯊꯧꯅꯔꯤꯕ ꯒꯥꯔꯤꯁꯤꯡ ꯃꯆꯥꯕꯨ ꯑꯣꯏꯔꯣ ꯑꯆꯧꯕꯕꯨ ꯑꯣꯏꯔꯣ ꯁꯤꯗꯩꯁꯤꯗ ꯅꯝꯕꯔ ꯄ꯭ꯂꯦꯠꯁꯤꯗ ꯑꯩꯈꯣꯏꯅ MN01, MN03, MN04 ꯑꯁꯤꯅꯆꯤꯡꯕ ꯃꯈꯜ ꯃꯈꯜꯒꯤ ꯃꯌꯥꯝꯅ ꯊꯦꯡꯅꯕꯤꯔꯝꯒꯅꯤ꯫ ꯍꯥꯏꯔꯤꯕꯁꯤꯡꯁꯦ ꯑꯩꯈꯣꯏꯅ MN01 ꯊꯥꯔꯒꯗꯤ ꯀꯔꯝꯕ ꯗꯤꯁꯇ꯭ꯔꯤꯛꯇ ꯔꯦꯖꯤꯁꯇꯥꯔ ꯇꯧꯕ ꯅꯝꯕꯔꯅꯣ, ꯑꯗꯨꯒ MN04 ꯑꯃꯗꯤ MN03, MN06 ꯍꯥꯏꯕꯅꯆꯤꯡꯕ ꯁꯤꯡꯕꯁꯤꯡꯁꯦ ꯑꯩꯈꯣꯏꯅ ꯅꯝꯕꯔ ꯄ꯭ꯂꯦꯠꯇꯨꯗ ꯊꯦꯡꯅꯕꯤꯔꯒꯗꯤ ꯀꯔꯝꯕ ꯃꯐꯝꯗ ꯔꯦꯖꯤꯁꯇꯥꯔ ꯇꯧꯕ ꯅꯝꯕꯔꯅꯣ ꯍꯥꯏꯕꯗꯨ ꯈꯪꯅꯕꯒꯤ ꯃꯇꯥꯡꯗ ꯑꯩꯅ ꯁꯦꯝꯖꯕ ꯚꯤꯗꯤꯑꯣꯅꯤ꯫ ꯍꯥꯟꯅ ꯈꯪꯕꯤꯕ ꯏꯆꯤꯜ ꯏꯅꯥꯎꯁꯤꯡꯁꯨ ꯌꯥꯎꯕꯤꯔꯝꯒꯅꯤ꯫ ꯈꯪꯕꯤꯗ꯭ꯔꯤꯕ ꯏꯆꯤꯜ ꯏꯅꯥꯎꯁꯤꯡꯒꯤ ꯈꯜꯂꯒ ꯚꯤꯗꯤꯑꯣ ꯑꯁꯤ ꯁꯦꯝꯖꯕꯅꯤ꯫ ꯁꯣꯏꯈꯤꯕ ꯂꯥꯟꯈꯤꯕ ꯌꯥꯎꯔꯒꯁꯨ ꯌꯦꯡꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯁꯤ ꯂꯩꯖꯔꯦ꯫ ꯃꯅꯤꯄꯨꯔ ꯚꯦꯍꯤꯀꯜ ꯔꯦꯖꯤꯁꯇ꯭ꯔꯦꯁꯟ ꯍꯥꯏꯗꯅ ꯊꯥꯔꯒ ꯁꯤꯗꯩꯁꯤꯗ ꯑꯩꯈꯣꯏꯅ MN01, MN02, MN03, MN04, 5, 6, 7 ꯑꯅ ꯁꯨꯃꯥꯏꯅ ꯊꯥꯕ ꯃꯌꯥꯝꯅ ꯎꯕꯤꯔꯦ꯫ ꯍꯥꯏꯔꯤꯕꯁꯤꯡꯁꯦ ꯏꯝꯐꯥꯜ ꯋꯦꯁꯇ ꯑꯩꯈꯣꯏꯅ ꯇꯥꯟꯊꯣꯛꯄ ꯒꯥꯔꯤꯒꯤ ꯅꯝꯕꯔ ꯑꯣꯏꯔꯒꯗꯤ ꯍꯥꯏꯕ MN01 ꯍꯥꯏꯁꯤꯅ ꯁꯨꯃꯥꯏꯅ ꯍꯧꯕꯤꯔꯝꯃꯅꯤ꯫ ꯑꯗꯨꯒ ꯑꯩꯈꯣꯏꯅ ꯆꯨꯔꯆꯥꯟꯄꯨꯔꯗ ꯇꯥꯟꯊꯣꯛꯄ ꯅꯝꯕꯔ ꯑꯣꯏꯔꯒꯅ MN02 ꯍꯥꯏꯔꯒ ꯁꯨꯃꯥꯏꯅ ꯊꯥꯔꯛꯑꯅꯤ꯫ ꯑꯗꯨꯒ ꯑꯩꯈꯣꯏꯅ ꯀꯥꯡꯄꯣꯛꯄꯤ, ꯊꯧꯕꯥꯜꯗ ꯊꯥꯔꯛꯑꯒꯅ ꯊꯧꯕꯥꯜꯗ ꯑꯩꯈꯣꯏꯅ ꯇꯥꯟꯊꯣꯛꯑꯒꯅ ꯅꯝꯕꯔꯁꯦ MN04 ꯍꯥꯏꯅ ꯁꯨꯃꯥꯏꯅ ꯊꯥꯔꯛꯑꯅꯤ꯫ ꯑꯗꯨꯒ ꯕꯤꯁꯅꯨꯄꯨꯔ MN05, ꯑꯗꯨꯒ ꯏꯝꯐꯥꯜ ꯏꯁ MN06, ꯑꯗꯨꯒ ꯎꯈ꯭ꯔꯨꯜꯒꯤꯅ MN07 ꯑꯅ ꯁꯨꯃꯥꯏꯅ ꯊꯥꯔꯒ ꯂꯩꯔꯝꯃꯅꯤ꯫ ꯍꯥꯏꯔꯤꯕꯁꯤꯡꯁꯤꯗꯤ ꯁꯤꯒꯤ ꯃꯌꯦꯛꯁꯤꯡꯁꯤꯅ 1ꯅ ꯍꯧꯔꯒꯅ ꯏꯝꯐꯥꯜ ꯋꯦꯁꯀꯤꯅꯤ, ꯑꯗꯨꯒ MN02ꯅ ꯍꯧꯔꯒꯅ ꯆꯨꯔꯆꯥꯟꯄꯨꯔꯒꯤꯅꯤ꯫ ꯁꯨꯃꯥꯏꯅ ꯃꯊꯪ ꯁꯤꯁꯤꯡꯁꯦ ꯑꯩꯈꯣꯏꯅ ꯁꯨꯃꯥꯏꯅ ꯍꯧꯕꯤꯔꯝꯃꯒꯗꯤ ꯃꯌꯥꯝꯅ ꯂꯥꯏꯅ ꯈꯪꯕꯤꯔꯒꯅꯤ꯫ ꯏꯝꯐꯥꯜ ꯋꯦꯁꯀꯤꯅ ꯁꯤꯅꯤ, ꯏꯝꯐꯥꯜ ꯏꯁꯀꯤꯅ ꯁꯤꯅꯤ, ꯊꯧꯕꯥꯜꯒꯤꯅ ꯁꯤꯅꯤ, ꯆꯨꯔꯆꯥꯟꯄꯨꯔꯒꯤꯅ ꯁꯤꯅꯤ ꯍꯥꯏꯕꯗꯨ ꯃꯌꯥꯝꯅ ꯂꯥꯏꯅ ꯈꯪꯉꯅꯤ꯫ ꯃꯁꯤꯅꯤ ꯃꯌꯥꯝ ꯉꯁꯤꯒꯤ ꯑꯩꯒꯤ ꯚꯤꯗꯤꯑꯣꯁꯦ ꯍꯥꯟꯅ ꯈꯪꯕꯤꯗ꯭ꯔꯤꯕ ꯏꯆꯤꯜ ꯏꯅꯥꯎꯁꯤꯡꯗ ꯀꯩꯒꯨꯝꯕ ꯈꯤꯇꯪ ꯃꯌꯥꯝꯗ ꯀꯥꯟꯅꯕ ꯄꯤꯅ ꯈꯟꯕꯤꯔꯒꯗꯤ ꯑꯩꯒꯤ ꯚꯤꯗꯤꯑꯣꯁꯤꯕꯨ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯌꯨ꯫ ꯑꯗꯨꯒ ꯃꯈꯥ ꯇꯥꯕ ꯚꯤꯗꯤꯑꯣꯁꯤꯡ ꯃꯌꯥꯝꯗ ꯍꯦꯟꯅ ꯀꯥꯟꯅꯒꯗꯕ ꯚꯤꯗꯤꯑꯣꯁꯤꯡ ꯁꯦꯝꯕ ꯉꯝꯕꯁꯨ ꯑꯣꯏꯖꯒꯦ ꯍꯥꯏꯗꯨꯅ ꯃꯌꯥꯝꯒꯤ ꯃꯐꯝꯗ ꯑꯃꯨꯛꯀ ꯍꯟꯅ